ꯍꯥꯏ ꯃꯌꯥꯝ꯫ ꯍꯥꯏ, ꯑꯩꯒꯤ ꯆꯦꯅꯦꯜꯗ ꯇꯔꯥꯝꯅ ꯑꯣꯛꯆꯔꯤ꯫ ꯑꯩ ꯉꯁꯥꯏ ꯋꯥ ꯈꯛꯇꯪ ꯉꯥꯡꯕ ꯉꯝꯗꯦ, ꯀꯩꯒꯤꯅꯣ ꯍꯥꯏꯕꯗ ꯃꯤ ꯈꯔ ꯌꯥꯝꯃꯤ꯫ ꯑꯗꯨꯗꯨꯅ ꯑꯩ ꯍꯧꯖꯤꯛ ꯑꯉꯥꯡ ꯁ꯭ꯀꯨꯜ ꯊꯤꯟꯕ ꯊꯣꯛꯂꯛꯏ꯫ ꯑꯗꯣ ꯌꯦꯡꯃꯤꯟꯅꯁꯤ, ꯑꯩ ꯏꯆꯥꯅꯨꯄꯥꯁꯤꯅ ꯊꯣꯛꯂꯛꯄꯁꯦ ꯀꯃꯥꯏꯅ ꯇꯧꯒꯦ ꯌꯦꯡꯁꯤ꯫ ꯃꯌꯥꯝ ꯌꯦꯡꯉꯨꯀꯣ, ꯆꯦꯜꯂꯛꯑꯅꯤ꯫ ꯂꯥꯛꯑꯣ! ꯅꯨꯡꯁꯤꯗ꯭ꯔꯥ ꯌꯦꯡꯉꯨ ꯃꯁꯛꯁꯦ꯫ ꯑꯗꯣ ꯉꯁꯤꯅꯤꯀꯣ, ꯃꯥꯅ ꯍꯥꯏꯌꯦꯕꯅꯦ, "ꯑꯩ ꯁ꯭ꯀꯨꯜ ꯆꯠꯂꯣ, ꯑꯗꯨꯒꯒꯤ ꯁ꯭ꯀꯨꯜꯗ ꯑꯩꯕꯨ ꯂꯩꯔꯝꯃꯨ꯫" ꯑꯗꯣ ꯃꯥ ꯉꯁꯤ ꯀꯩꯅꯣ, ꯑꯉꯥꯡꯒꯤ ꯐꯤ ꯅꯨꯡ ꯀꯩꯀꯩ ꯁꯣꯞꯄꯤꯡ ꯇꯧꯕ ꯄꯨꯕꯤꯒꯦ ꯍꯥꯏ꯫ ꯑꯗꯣ ꯑꯩꯅ ꯍꯥꯏ, ꯑꯩꯒꯤꯁꯨ ꯄꯣꯠ ꯆꯩ ꯈꯔ ꯂꯧꯒꯗꯕ ꯂꯩ ꯍꯥꯏꯅ꯫ ꯑꯗꯨꯒꯗꯤ ꯃꯥꯅ ꯌꯥꯝ ꯍꯔꯥꯎꯅ ꯍꯔꯥꯎꯅ ꯍꯥꯏꯔꯛꯏ꯫ ꯅꯍꯥꯟꯈꯩ ꯑꯗꯨꯃꯥꯏꯅ ꯍꯥꯏꯗꯦ꯫ ꯑꯗꯣ ꯆꯠꯃꯤꯟꯅꯁꯤ ꯍꯥꯏꯗꯅ ꯑꯩꯕꯨ ꯂꯩꯔꯝꯃꯣ ꯍꯥꯏ, ꯑꯉꯥꯡ ꯊꯤꯟꯖꯜꯂꯝꯃꯒ꯫ ꯑꯗꯨꯒꯒꯤ ꯃꯥ ꯂꯥꯛꯀꯅꯤ ꯍꯥꯏꯅ ꯍꯥꯏꯔꯤꯕꯀꯣ꯫ ꯑꯗꯣ ꯃꯥꯗꯤ ꯈꯪꯉꯣꯏꯗꯕ ꯑꯩꯅ ꯅꯝꯗꯣꯏꯕ ꯚꯤꯗꯤꯑꯣꯁꯦ꯫ ꯃꯥ ꯈꯪꯗꯦꯕ ꯑꯩꯅ ꯅꯝꯃꯦ ꯍꯥꯏꯗꯅ꯫ ꯑꯗꯣ ꯍꯣꯔꯦꯟ ꯌꯦꯡꯃꯤꯟꯅꯁꯦꯕ ꯃꯥ ꯀꯃꯥꯏꯅ ꯇꯧꯒꯦ ꯍꯥꯏꯗꯅ꯫ ꯑꯗꯨꯝ ꯑꯩ ꯃꯥꯏ ꯃꯊꯨꯟꯗ ꯇꯨꯃꯤꯟ ꯇꯨꯃꯤꯟꯅ ꯅꯞꯄ ꯅꯞꯄꯒ, ꯍꯥꯏꯗꯤ ꯃꯥ ꯈꯪꯗꯕꯤꯗ ꯇꯧꯔꯛꯀꯦꯕꯅꯦ꯫ ꯃꯥꯅꯣ, ꯅꯪꯁꯨ ꯆꯠꯇꯣꯏꯔꯣ? ꯑꯩ ꯈꯨꯠꯁꯦ ꯀꯩꯅꯣ ꯇꯧꯕꯒꯤ꯫ ꯑꯣ, ꯃꯥꯕꯨꯡꯗꯤ ꯊꯣꯛꯂꯛꯇ꯭ꯔꯤꯕꯣ? ꯑꯣ, ꯐꯔꯦ, ꯐꯔꯦ꯫ ꯑꯩꯈꯣꯏ ꯃꯥ, ꯑꯩꯈꯣꯏ ꯕꯥ ꯏꯕꯨꯡꯅꯤꯁꯦ ꯂꯥꯛꯏꯁꯦ ꯌꯦꯡꯉꯨ꯫ ꯁꯤꯗ ꯌꯦꯡꯉꯨ ꯏꯆꯥꯅꯨꯄꯥꯁꯦ꯫ ꯑꯩꯈꯣꯏ ꯃꯥ ꯀꯩ ꯃꯁꯛꯅꯣꯅꯦ? ꯅꯪꯁꯨ ꯌꯦꯡꯉꯨ, ꯅꯪꯁꯨ ꯌꯦꯡꯉꯨꯁꯦ, ꯃꯌꯥ ꯑꯣꯠꯄꯁꯦ ꯌꯦꯡꯉꯨꯁꯦ꯫ ꯃꯣꯏ ꯃꯌꯥꯝꯁꯦ ꯍꯧꯖꯤꯛ ꯁ꯭ꯀꯨꯜ ꯀꯟꯅ ꯆꯠꯇꯣꯏꯒꯤ ꯇꯧꯔꯤ꯫ ꯑꯣꯇꯣꯗꯅꯤ ꯑꯩꯈꯣꯏꯅ ꯆꯠꯂꯤꯁꯦ꯫ ꯃꯐꯝꯁꯤꯅ ꯌꯦꯡꯉꯨ꯫ ꯑꯩꯈꯣꯏ ꯃꯥꯟꯊꯧ ꯑꯃꯁꯨ ꯌꯥꯎꯔꯤ꯫ ꯇꯧꯔꯤꯁꯦ ꯌꯦꯡꯉꯨ, ꯖꯥꯝ ꯍꯤꯡꯁꯤꯅ ꯑꯃꯒ ꯑꯃꯒ ꯒꯥꯔꯤ ꯍꯤꯡꯁꯦ, ꯒꯥꯔꯤ ꯃꯆꯥ ꯍꯤꯡꯁꯤꯅ ꯈꯤꯠ ꯍꯦꯟꯈꯔꯦ꯫ ꯑꯣꯏ, ꯃꯥ ꯁꯤꯔꯦ꯫ ꯌꯧꯔꯦ꯫ ꯍꯧꯖꯤꯛ ꯁ꯭ꯀꯨꯜ ꯌꯧꯖꯔꯦ ꯑꯩꯈꯣꯏ꯫ ꯌꯧꯔꯦ꯫ ꯀꯩꯅꯣ ꯅꯣꯇꯤꯁꯇꯣ ꯃꯌꯥꯝ ꯊꯦꯜꯂꯤꯁꯤꯅ? ꯀꯩꯀꯩ ꯅꯣꯇꯤꯁꯅꯣ? ꯃꯌꯥꯝ ꯏꯆꯤꯜ ꯏꯅꯥꯎꯁꯤꯡ ꯌꯦꯡꯃꯤꯟꯅꯁꯤ꯫ ꯁꯤ ꯏꯆꯥꯅꯨꯄꯥꯒꯤ ꯁ꯭ꯀꯨꯜꯅꯤ꯫ ꯃꯃꯥꯡꯗ ꯆꯠꯂꯤꯁꯦ ꯏꯆꯦꯃꯟ ꯃꯆꯥꯅꯤ꯫ ꯁꯤꯅ ꯏꯆꯥꯅꯨꯄꯥ ꯑꯍꯟꯒꯤ, ꯏꯆꯥꯅꯨꯄꯥ ꯑꯍꯟꯗꯨꯅ ꯀ꯭ꯂꯥꯁ 1ꯅꯦꯕ꯫ ꯃꯥ ꯁꯣꯝꯗ, ꯑꯗꯨꯗꯒꯤ ꯑꯇꯣꯝꯕꯒꯤꯅ ꯁꯤꯒꯀꯣ꯫ ꯁꯤ ꯑꯩꯈꯣꯏ ꯁ꯭ꯀꯨꯜꯅꯤ꯫ ꯑꯁꯤꯒꯤꯁꯦ, ꯁꯤꯒꯤ ꯍꯥꯏ ꯇꯧꯔꯣ, ꯍꯥꯏ ꯇꯧꯔꯣ, ꯍꯥꯏ ꯇꯧꯔꯣ꯫ ꯑꯣꯏꯃ, ꯀꯩ ꯃꯁꯛꯅꯣ ꯃꯃꯤꯠꯀꯁꯦ꯫ ꯅꯨꯡꯁꯥ ꯁꯥꯕꯁꯤꯅ ꯇꯧꯔꯤꯅꯦꯕ ꯃꯥꯏꯁꯦ꯫ ꯂꯥꯛꯑꯣ ꯆꯄꯤꯟ, ꯆꯠꯂꯁꯤ꯫ ꯃꯄꯥꯟ ꯒꯦꯠꯇ ꯂꯩꯔꯤꯕ ꯅꯨꯄꯤꯁꯦ ꯌꯦꯡꯉꯨꯀꯣ, ꯃꯥꯁꯤꯅꯦꯕ, ꯑꯉꯥꯡ ꯍꯌꯦꯡ ꯍꯣꯠꯅꯅꯕꯅꯦꯕ꯫ ꯑꯉꯥꯡꯕ ꯂꯤꯠꯄꯁꯦ ꯅꯠꯇꯦꯀꯣ, ꯁꯥꯔꯤ ꯁꯦꯠꯄꯁꯤꯅꯦꯕꯅꯦꯀꯣ꯫ ꯁꯥꯔꯤ ꯁꯦꯠꯄꯁꯦ꯫ ꯁꯥꯔꯤꯗꯣ ꯕꯦꯒ ꯀꯌꯥ ꯁꯥꯔꯣ? ꯍꯤꯠꯂꯔ ꯃꯗꯅꯤ ꯀ꯭ꯂꯥꯁꯔꯨꯝꯗꯒ ꯆꯪꯍꯟꯕ ꯌꯥꯄꯣꯟꯇꯦ꯫ ꯆꯣ, ꯆꯣ, ꯐꯝꯃꯨꯔꯣꯀꯣ, ꯕꯥꯏ ꯕꯥꯏ꯫ ꯕꯥꯏ ꯕꯥꯏ ꯇꯧꯔꯝꯃꯣ꯫ ꯍꯣꯏ, ꯃꯥ ꯅꯨꯡꯁꯤꯕꯅ ꯕꯥꯏ ꯕꯥꯏ꯫ ꯏꯆꯥ ꯅꯨꯄꯥꯁꯦ ꯃꯥꯏ ꯃꯃꯥꯟꯅꯕ ꯐꯪꯉꯦ꯫ ꯃꯌꯥꯝ, ꯑꯩ ꯂꯣꯏꯔꯦ꯫ ꯑꯗꯣ ꯑꯩ ꯍꯧꯖꯤꯛ ꯀꯨꯝꯊꯔꯅꯤ꯫ ꯀꯩꯗꯧꯗꯣꯔꯤ? ꯊꯣꯛꯑꯅꯤ꯫ ꯑꯗꯨꯗꯒꯤ ꯑꯩ ꯅꯨꯄꯥꯅ ꯍꯥꯏꯗꯅꯀꯣ, ꯉꯁꯤ ꯁꯣꯞꯄꯤꯡ ꯄꯨꯕꯤꯅꯤ ꯍꯥꯏꯗꯅ꯫ ꯑꯗꯣ ꯑꯩ ꯉꯥꯏꯍꯥꯛꯇꯪ ꯍꯧꯖꯤꯛ ꯗꯨꯀꯥꯟꯗ ꯐꯝꯃꯒ, ꯈꯪꯗꯦ, ꯖꯍꯥ ꯃꯐꯝ ꯑꯃꯗ ꯉꯥꯏꯍꯥꯛ ꯉꯥꯏꯔꯨꯔꯅꯤ꯫ ꯃꯥ ꯉꯥꯏꯍꯥꯛ ꯂꯩꯔꯒ ꯂꯥꯛꯑꯒ, ꯑꯗꯨꯗꯒꯤ ꯃꯥꯒ ꯆꯠꯃꯤꯟꯅꯒꯅꯤ꯫ ꯑꯗꯣ ꯑꯥ ꯆꯠꯂꯒ ꯀꯃꯥꯏ ꯀꯃꯥꯏꯅ ꯀꯔꯤ ꯂꯩꯕ ꯌꯦꯡꯃꯤꯟꯅꯁꯤ꯫ ꯃꯌꯥꯝ, ꯑꯩꯒꯤ ꯆꯦꯅꯦꯜꯁꯦ ꯀꯅꯥꯅꯣ ꯂꯥꯛꯏꯁꯤꯕꯣ? ꯑꯩꯒꯤ ꯆꯦꯅꯦꯜ ꯑꯁꯦ ꯑꯅꯧꯕ ꯆꯦꯅꯦꯜꯅꯤ, ꯑꯗꯨꯅ ꯃꯌꯥꯝ ꯅꯨꯡꯁꯤꯕꯤꯗꯨꯅ ꯂꯥꯏꯛ ꯑꯃꯁꯨꯡ ꯁꯕꯁꯀ꯭ꯔꯥꯏꯕ ꯇꯧꯕꯤꯔꯝꯃꯨ ꯑꯩꯉꯣꯟꯗ꯫ ꯁꯤ ꯑꯩꯈꯣꯏ ꯒꯥꯔꯗ ꯇꯥꯕ ꯃꯤ ꯑꯃꯠꯇꯅꯤꯁꯦ꯫ ꯑꯃꯈꯛꯀ ꯌꯦꯡꯍꯜꯂꯛꯀꯦ꯫ ꯑꯁ, ꯅꯨꯡꯁꯥꯅ ꯃꯥ ꯀꯔꯤꯅꯣꯅꯦ? ꯁꯤꯅ ꯒꯦꯠꯀꯤ ꯃꯃꯥꯡꯗ ꯔꯥꯃꯀ꯭ꯔꯤꯁꯅ ꯃꯤꯁꯟꯅꯤꯀꯣ꯫ ꯇꯧꯔꯤꯁꯦ ꯌꯦꯡꯉꯨ, ꯃꯃꯥꯁꯤꯡꯁꯤꯅ ꯃꯆꯥꯁꯤꯡꯁꯦ ꯉꯥꯏꯅ ꯉꯥꯏꯅꯅ ꯒ꯭ꯔꯨꯞ ꯒ꯭ꯔꯨꯞꯅꯤ ꯂꯩꯅꯔꯤꯁꯤꯡꯁꯦ꯫ ꯁꯣꯝꯗꯁꯨ ꯒ꯭ꯔꯨꯞ ꯑꯃꯠꯇ, ꯁꯤ ꯃꯌꯥꯡ ꯃꯠꯇꯅꯤꯀꯣ꯫ ꯃꯩꯇꯩꯁꯨ ꯌꯥꯎꯏ꯫ ꯑꯗꯣ ꯑꯩ ꯍꯧꯖꯤꯛ ꯑꯩꯒꯤ ꯑꯃꯨꯛ ꯒ꯭ꯔꯨꯞ ꯑꯃ ꯏꯃꯥꯟꯅꯕꯤ ꯈꯔ ꯂꯩ꯫ ꯑꯗꯨꯗꯣ ꯃꯣꯏ ꯃꯌꯥꯝ ꯃꯅꯥꯛꯇ ꯑꯝꯇ ꯍꯪꯅꯔꯨꯒꯦ ꯑꯩꯁꯨ꯫ ꯁꯤꯒꯤ ꯃꯣꯏꯒꯤ ꯒꯦꯠꯅꯤꯀꯣ, ꯏꯆꯥꯅꯨꯄꯥꯒꯤ ꯑꯅꯤꯒꯤꯀꯣ꯫ ꯑꯗꯨꯗꯒꯤ ꯁꯤꯒꯩ ꯆꯪꯉꯒ ꯃꯅꯨꯡ ꯂꯣꯝꯗꯅꯦꯕ ꯑꯩꯅ ꯆꯠꯂꯝꯃꯤꯗꯣ꯫ ꯑꯁ, ꯏꯆꯦ ꯃꯅꯤꯇꯣ ꯑꯩꯉꯣꯟꯗ ꯌꯦꯡꯉꯛꯏꯁꯦ, ꯌꯦꯡꯉꯛꯇꯅ, ꯌꯦꯡꯉꯝꯃꯒ ꯃꯥ ꯋꯥ ꯉꯥꯡꯗꯅ ꯆꯠꯈꯔꯦ꯫ ꯑꯩ ꯀꯧꯒꯦ꯫ ꯍꯣꯏ! ꯀꯥꯏꯗ? ꯅꯨꯡꯁꯤꯗ꯭ꯔꯣ ꯌꯦꯡꯉꯨ ꯃꯌꯥꯝ, ꯁꯤ ꯑꯩꯒꯤ ꯏꯃꯥꯟꯅꯕꯤ ꯒ꯭ꯔꯨꯞ ꯃꯠꯇꯅꯤꯁꯦ꯫ ꯑꯩꯅ ꯀꯧꯔꯛꯏꯁꯦ ꯀꯩꯒꯤꯅꯣ? ꯃꯥꯏꯁꯦ ꯑꯩ ꯌꯥꯎꯗꯗꯤ ꯅꯨꯡꯉꯥꯏꯇꯅ ꯇꯧꯖꯔꯤꯅꯦꯕ꯫ ꯆꯣ, ꯆꯣ, ꯑꯩ ꯂꯩꯍꯧꯔꯒꯦ ꯉꯥꯏꯍꯥꯛ꯫ ꯑꯩ ꯑꯃꯨꯛꯀ ꯆꯠꯇꯣꯏꯕ꯫ ꯃꯃꯥꯁꯤꯅ ꯃꯃꯥ ꯆꯥꯛꯍꯜꯂꯛꯀꯅꯣ ꯍꯥꯏꯁꯦ꯫ ꯑꯩ ꯅꯨꯄꯤ ꯃꯆꯥꯁꯦ ꯑꯝꯇ ꯍꯧꯒꯦ꯫ ꯑꯩꯈꯣꯏ ꯏꯃꯥꯟꯅꯕꯤ ꯃꯆꯥꯅꯤ꯫ ꯇꯦꯎ, ꯇꯦꯎ, ꯇꯦꯎ꯫ ꯇꯦꯎ, ꯇꯦꯎ, ꯇꯦꯎ꯫ ꯀꯌꯥꯝ ꯃꯨꯟꯅ ꯌꯦꯡꯉꯤꯅꯣ ꯌꯦꯡꯉꯨꯅꯦ ꯑꯩꯉꯣꯟꯗ꯫ ꯇꯦꯎ, ꯇꯦꯎ, ꯇꯦꯎ꯫ ꯇꯦꯎ, ꯇꯦꯎ꯫ ꯁꯣꯝꯗ, ꯁꯣꯝꯗ꯫ ꯁꯣꯝꯗ, ꯁꯣꯝꯗ꯫ ꯃꯥ ꯌꯦꯡꯉꯨ, ꯌꯦꯡꯉꯨ꯫ ꯇꯦꯎ, ꯇꯦꯎ, ꯇꯦꯎ꯫ ꯇꯦꯎ, ꯇꯦꯎ, ꯇꯦꯎ꯫ ꯇꯦꯎ, ꯇꯦꯎ, ꯇꯦꯎ꯫ ꯍꯥꯏ ꯇꯧꯔꯁꯦ꯫ ꯍꯥꯏ ꯇꯧꯔꯣ꯫ ꯍꯥꯏ꯫ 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 ꯍꯥꯏ ꯃꯌꯥꯝ꯫ ꯅꯦꯅꯦꯒꯤ ꯆꯦꯅꯦꯜꯁꯦ ꯂꯥꯏꯛ, ꯁꯕꯁꯀ꯭ꯔꯥꯏꯕ ꯇꯧꯕꯤꯌꯨ꯫ ꯃꯥꯅ ꯍꯥꯏ ꯉꯝꯗꯦ, ꯑꯩꯅ ꯑꯣꯏꯅ ꯍꯥꯏꯔꯦ꯫ ꯅꯨꯡꯁꯤꯗ꯭ꯔꯥ ꯌꯦꯡꯉꯣ, ꯃꯁꯛꯀꯤ ꯅꯣꯛꯏꯁꯦ ꯌꯦꯡꯉꯣ ꯑꯩ ꯎꯔꯒ꯫ ꯀꯩ ꯃꯥꯜꯂꯨꯔꯒꯦ ꯑꯩꯁꯦ? ꯚꯨꯠ ꯃꯥꯜꯂꯤꯔꯣ? ꯑꯩꯒꯤ ꯅꯨꯄꯥꯁꯦ ꯂꯥꯛꯑꯦ꯫ ꯍꯣꯏꯃꯥ, ꯃꯥꯅ ꯑꯩꯉꯣꯟꯗ ꯌꯦꯡꯉꯛꯏꯁꯦ ꯌꯦꯡꯉꯣ, ꯑꯩ ꯈꯣꯡꯅ ꯆꯠꯂꯤꯁꯦ꯫ ꯇꯣ ꯑꯥꯗ ꯍꯦꯜꯃꯦꯠ ꯎꯞꯅ ꯐꯝꯅ ꯂꯩꯔꯤꯁꯦ ꯑꯩ ꯅꯨꯄꯥꯅꯤꯗꯣ꯫ ꯑꯩꯈꯣꯏ ꯁꯣꯞꯄꯤꯡ ꯇꯧꯔꯝꯗꯥꯏꯗ ꯃꯣꯜ ꯌꯧꯔꯒ ꯆꯦꯛ ꯇꯧꯔꯛꯀꯦ, ꯌꯦꯡꯍꯜꯂꯛꯀꯦ ꯃꯌꯥꯝꯗ꯫ ꯃꯣꯏ ꯃꯌꯥꯝꯁꯨ ꯂꯩꯌꯦꯕ, ꯐꯝꯃꯤꯟꯅꯩꯌꯦꯕ, ꯑꯗꯨꯒ ꯃꯣꯏꯒ ꯁꯨꯝ ꯐꯝꯃꯤꯟꯅꯔꯤꯕ꯫ ꯀꯔꯤ ꯂꯩꯗꯣꯏꯅꯣ? ꯑꯃꯗꯣ ꯁꯤꯔꯣ, ꯁꯤꯇꯤ ꯀꯥꯔꯠꯇ ꯆꯪꯁꯤꯔꯣ? ꯃꯃꯥꯡꯗ ꯀꯩꯅꯣ ꯇꯧꯕꯗꯣ, ꯄ꯭ꯔꯦꯝꯇꯣꯂꯥꯒꯤꯗꯨꯗ ꯆꯪꯁꯤꯔꯕ? ꯑꯗꯨꯅ ꯐꯒꯗ꯭ꯔꯥ ꯀꯩꯅꯣ? ꯕꯤꯁꯥꯜꯗ ꯐꯤ ꯐꯠꯇꯕꯅꯤ꯫ ꯐꯤ ꯍꯥꯏꯗꯤ ꯑꯩ ꯐꯤ ꯑꯇꯣꯞꯄ ꯅꯪ ꯀꯔꯤ ꯂꯧꯗꯣꯏꯕ ꯂꯧꯔꯣ, ꯑꯩ ꯑꯉꯥꯡꯒꯤ ꯐꯣꯂꯥ ꯂꯤꯞꯄꯤ ꯂꯧꯔꯤ꯫ ꯑꯉꯥꯡꯒꯤ? ꯀꯩꯗꯧꯗꯣꯏꯕ? ꯅꯪ ꯐꯤ ꯇꯨꯗꯣꯏꯔꯣ? ꯀꯩ ꯍꯥꯏꯕ? ꯃꯥ ꯀꯩ ꯉꯝꯒꯅꯤ ꯍꯥꯏꯕ꯭ꯔꯣ? ꯑꯩꯈꯣꯏꯅ ꯅꯨꯡꯗꯥꯡꯒꯤ ꯂꯤꯠꯄꯒꯤ ꯍꯥꯏꯗꯤ꯫ ꯑꯗꯨꯒ ꯅꯠꯇꯦ, ꯑꯩꯅ ꯍꯥꯏꯁꯦ, ꯅꯪ ꯐꯂꯥꯂꯤ ꯍꯥꯏꯗꯣ ꯑꯉꯥꯡ ꯇ꯭ꯌꯨꯁꯟ ꯆꯠꯄꯗ ꯅꯨꯡꯉꯥꯏꯒꯗ꯭ꯔꯣ ꯁꯦꯠꯄꯗ? ꯅꯨꯡꯗꯥꯡꯒꯤ ꯍꯥꯏꯔꯣ? ꯑꯣ꯫ ꯑꯣ꯫ ꯍꯣꯏꯅꯦ, ꯌꯥꯏꯅ꯫ ꯃꯌꯥꯡꯒꯤ ꯖꯛ ꯖꯛ ꯂꯥꯎꯕ ꯆꯨꯔꯤꯗꯥꯔꯁꯤꯡꯁꯦ ꯌꯦꯡꯉꯨꯅꯦ, ꯍꯣꯏ ꯃꯥ ꯆꯨꯝꯀꯤ ꯃꯇꯠ ꯆꯤꯡ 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 ꯆꯤꯡ꯫ ꯑꯁꯤꯁꯦ ꯁꯦꯠꯂꯒ ꯖꯒꯣꯏ ꯁꯥꯔꯗꯤ ꯐꯅ ꯐꯖꯒꯅꯤ꯫ ꯍꯣꯏ ꯃꯥ꯫ ꯁꯤ ꯇꯥꯏꯃꯤꯡꯁꯤ ꯈꯛꯇ ꯍꯦꯛꯇ ꯖꯥꯝ ꯑꯣꯏꯕꯣ꯫ ꯑꯣꯐꯤꯁ ꯇꯥꯏꯃꯤꯡ ꯑꯣꯏꯅ ꯇꯧꯔꯤ ꯃꯥꯜꯂꯦ꯫ ꯀꯔꯤꯅꯣ? ꯍꯩꯃꯥ, ꯐꯖꯗ꯭ꯔꯥ ꯌꯦꯡꯉꯨ꯫ ꯅꯨꯄꯤ ꯃꯆꯥꯒꯤꯅꯤꯅꯦ ꯁꯦ꯫ ꯏꯁꯩꯁꯤꯡꯁꯤꯅ ꯑꯩꯅ ꯋꯥ ꯉꯥꯡꯉꯤꯁꯤꯒ ꯇꯥꯗ꯭ꯔꯕ ꯈꯪꯗꯦꯅꯦ, ꯏꯁꯩ ꯃꯌꯥꯝꯁꯤꯅ꯫ ꯏꯁꯩꯁꯤꯅ ꯀꯟꯅ꯫ ꯅꯨꯡꯁꯤꯗ꯭ꯔꯥ ꯌꯦꯡꯉꯨ, ꯏꯆꯥ ꯅꯨꯄꯤ ꯌꯥꯎꯔꯝꯃꯗꯤ ꯀꯌꯥ ꯅꯨꯡꯁꯤꯗꯣꯏꯅꯣ꯫ ꯅꯨꯄꯤ ꯃꯆꯥꯒꯤ ꯐ꯭ꯔꯣꯛꯅꯤꯅꯦ, ꯀꯌꯥ ꯅꯨꯡꯁꯤꯅꯣꯅꯦ꯫ ꯏꯁ, ꯑꯩ ꯁꯨꯃꯥꯏꯅ, ꯏꯁ, ꯀꯌꯥ ꯅꯨꯡꯁꯤꯒꯅꯣ ꯌꯦꯡꯉꯨꯅꯦ꯫ ꯅꯨꯄꯤ ꯄꯣꯛꯄ ꯃꯃꯥꯁꯤꯡꯒꯤ ꯀꯌꯥꯝ ꯅꯨꯡꯁꯤꯔꯝꯗꯣꯏꯅꯣ, ꯅꯨꯡꯉꯥꯏꯔꯝꯗꯣꯏꯅꯣ꯫ ꯅꯨꯡꯁꯤ ꯅꯨꯡꯁꯤꯕ ꯐꯨꯔꯤꯠ ꯃꯆꯥ ꯃꯆꯥ ꯄꯨꯝꯅꯃꯛ ꯇꯣꯛꯊꯣꯛꯈ꯭ꯔꯣ꯫ ꯑꯩ ꯏꯆꯥꯒꯤ ꯍꯥꯟꯅ ꯌꯦꯡꯈꯤꯒꯦ꯫ ꯀꯔꯝꯕꯅꯣ ꯊꯤꯗꯣꯏꯁꯤꯕꯨ? ꯐꯖꯕꯕꯨꯗꯤ ꯑꯗꯨꯝ ꯃꯌꯥꯝ ꯌꯣꯜꯂꯦ꯫ ꯁꯤꯒꯨꯝꯕ ꯁ꯭ꯋꯦꯇꯔꯁꯤꯅꯗꯤ ꯐꯕꯅꯤ꯫ ꯀꯩꯒꯤꯅꯣ ꯍꯥꯏꯕꯗ ꯑꯗꯨꯝ ꯌꯨꯝꯗ ꯌꯨꯁ ꯇꯧꯕ, ꯇ꯭ꯌꯨꯁꯟ ꯅꯨꯡꯁꯟ ꯆꯠꯄꯗꯗꯤ ꯅꯨꯡꯉꯥꯏ ꯁꯤꯒꯨꯝꯕꯁꯤꯅ꯫ ꯁꯤꯒꯨꯝꯕꯁꯤꯅ꯫ ꯑꯗꯣ ꯉꯥꯏꯈꯣ, ꯌꯦꯡꯈꯤꯒꯦ ꯍꯥꯟꯅ ꯀꯔꯝꯕꯅ ꯐꯒꯗꯕ꯫ ꯑꯗꯨꯒꯤ ꯃꯇꯨꯡꯗ ꯑꯩ ꯌꯦꯡꯍꯜꯂꯛꯀꯦ ꯑꯩꯅ ꯀꯔꯝ ꯀꯔꯝꯕ ꯂꯩꯔꯤꯅꯣ ꯍꯥꯏꯗꯅ꯫ ꯃꯃꯥ, ꯑꯩ ꯅꯨꯄꯥꯁꯦ ꯀꯥꯏꯗ ꯂꯩꯔꯤꯅꯣ ꯈꯪꯗꯦ꯫ ꯃꯥꯁꯦ ꯀꯥꯏ ꯆꯪꯈ꯭ꯔꯒꯦ ꯈꯪꯗꯦ꯫ ꯑꯣ, ꯃꯀꯣꯛ ꯑꯃꯗꯤ ꯎꯏꯌꯦ, ꯑꯥꯗ ꯂꯩꯔꯦ꯫ ꯑꯉꯥꯡ ꯑꯅꯤꯒꯤ ꯑꯁꯤꯒꯒꯤ ꯂꯩꯔꯤꯕ ꯈꯣꯡꯒ꯭ꯔꯥꯎꯁꯤꯡꯁꯦ ꯏꯆꯥ ꯑꯅꯤꯒꯤ ꯑꯃꯃꯝ ꯂꯧꯔꯦ꯫ ꯇꯨ, ꯑꯩꯒꯤ ꯆꯣꯏꯁꯁꯦ ꯈꯪꯗꯦ, ꯐꯖꯩꯔꯥ ꯐꯖꯗ꯭ꯔꯤꯔꯥ꯫ ꯑꯁꯤꯃꯒ ꯑꯩ ꯎꯍꯜꯂꯛꯀꯦ꯫ ꯁꯤꯃꯒ ꯁꯤꯃꯒ ꯑꯅꯤꯁꯦ ꯂꯧꯔꯅꯦꯕꯅꯦ ꯑꯩꯅ꯫ ꯑꯅꯤꯁꯦ ꯂꯧꯔꯅꯤ꯫ ꯍꯣꯏ, ꯄꯥꯏꯌꯨꯁꯦ꯫ ꯄꯥꯏꯌꯣ꯫ ꯅꯨꯡꯁꯤꯗ꯭ꯔꯥ ꯁꯤ ꯏꯁꯩꯁꯦ? ꯑꯁ, ꯅꯨꯡꯉꯥꯏꯕꯅꯦ ꯑꯩꯗꯤ꯫ ꯅꯨꯡꯁꯤꯕꯅ ꯁꯤ ꯏꯁꯩꯁꯦ ꯇꯥꯕꯗ꯫ ꯀꯩꯅꯣ? ꯐꯖꯩ꯫ ꯄꯥꯏꯌꯦ, ꯄꯥꯏꯌꯦ꯫ ꯃꯥꯒꯤ ꯃꯐꯤꯁꯦ ꯃꯥꯁꯨ ꯌꯦꯡꯖꯅꯤꯡꯉꯤꯅꯦꯕꯀꯣ꯫ ꯌꯦꯡꯉꯤꯅꯦ ꯃꯥꯏꯁꯨ, ꯑꯉꯥꯡꯒꯤ ꯂꯥꯛꯄꯁꯤꯒ ꯃꯥꯒꯤꯁꯨ ꯌꯦꯡꯅꯤꯡꯉꯤꯅꯦꯕ꯫ ꯐꯖꯕ꯭ꯔꯥ ꯍꯥꯏꯅ ꯑꯩꯉꯣꯟꯗ ꯌꯦꯡꯍꯜꯂꯛꯏꯕ꯫ ꯃꯌꯥꯝ, ꯑꯁꯤꯒ ꯂꯣꯏꯁꯤꯟꯖꯔꯒꯦ꯫ ꯑꯗꯣ ꯑꯩꯒꯤ ꯆꯦꯅꯦꯜꯁꯦ ꯅꯨꯡꯉꯥꯏꯕ ꯇꯥꯔꯒꯗꯤ ꯂꯥꯏꯛ, ꯁꯕꯁꯀ꯭ꯔꯥꯏꯕ ꯇꯧꯕꯤꯔꯝꯃꯨ꯫ ꯏꯆꯤꯜ ꯏꯅꯥꯎ ꯃꯌꯥꯝ ꯑꯃ ꯆꯪꯗꯅ ꯁꯞꯄꯣꯔꯠ ꯇꯧꯕꯤꯌꯨ꯫ ꯑꯗꯣ ꯑꯁꯤꯒꯤ ꯃꯇꯥꯡꯁꯤꯗ ꯑꯩ ꯁꯨꯝ ꯂꯣꯏꯁꯤꯟꯖꯔꯒꯦ꯫